Lila nungai ba. Ya nungai. Narong ko kaksing sa wai sana di. Kari wai no hai. Kari matang hai dun. Lila nungai. Pabung na piban nang script to. Adui matang de loi nungai ba. Yung mau ba sabagi do. Es ai di tar roi dra hai ni yam thawai wap ne as to kan no honab ne to dum ta. Bimam ta saro ba bo. Maya sang changa gre. Maya tha sang tha. Ai. Diamond gi artist ne hele lady wanda khoi bo. Karam artist no hai. Sakta sing duga gai. Eh mera pai bi a phau bi. Hai karino maya pai bi sidina yum mai sa do kadani. Ibim ka thing chat da bani haiduna madu uraga aina chatpari phangda leina khayarani aina lona min yegda kapcha khiba leina imagi leina Mayam ngasi do Diamond Radio da kano tawdoine Lila number gi satpane ba as akoy koy rais Lila number gi satpane kano tawdoine inaw nu pa ko na tinbile Sibananda sulare Sibananda ne moina tinbile akoy koy ring amara som na kana moy yin taw laire akoy hom na tinbile Diamond Radio da ni kapsing dagi aduga hore ayora kana su dum namake ko bo nungsinu ma tinggal kita maga hero obeni mabung sak he Yo ne ai pali Nang wiki ko. kumsari. Nung sino ngon ho. Ang khadai du pe. Nang mayam akoy pabunggi mut khunungai jeng onem ta nang ai o phai tha. Yai kai sup kai ai pabung sinire pabung yamna nuwaijare pabung ngasigi akoy lasibu ibiriba oza lambidara ozai butumbi haina amukta wasapiyule ai ngamgan. pabung ko sileire Thamoi sing berabadi. hai tang Pabung amadi oza ma hai panduna hai ai ni sa koy role amo moy toin wafum amana sikana practice tawri hero ga heroni ga moi singam makeup choklek jereba ipun se ibung sinai partner oi doini number yaurabani matang sabada ai lobi o ai harhauna receipt tere langpok lakpam pabung ibotombi lasibu ibidiba oza sina inaw nobo oi doini kali pabung ozagi maming kautokre kongang oza kongang ireng bandai oi doini Soñam yo kita mangolo dum jaw ga jaiga chơi mangol oi dala mai ma pung jage mai papo ma pa la ka mu pa chila ni ko oi hai song jalo he san mapi masa ani sisu mabuk lam lamane ongkong da kongkre ha nong sisu mangbaga tabana hekta hali mama sisu kon matol asida pochai mana masing thari male ai bemhal nong tar ene cholani changak khone nangbo tare hoi changage ipagi bema laina tarbo nangbo pabunggi sa glass amata semlau pabungsu sajik kokthong amata lelugige tare pabung nong khara lakpasida kwa sorry
ꯅꯣꯡ ꯈꯔ ꯂꯥꯛꯄꯁꯤꯗ ꯍꯋꯥꯏ ꯆꯦꯡꯋꯥꯏ ꯃꯅꯥ ꯃꯁꯤꯡ ꯈꯔ ꯊꯥꯖꯤꯜꯂꯨꯕꯅꯤ ꯅꯣꯡꯁꯦ ꯍꯦꯛ ꯇꯥꯁꯤꯜꯂꯛꯑꯦ ꯇꯧꯔꯤꯁꯦ ꯃꯃꯥ ꯅꯪꯅ ꯅꯣꯡ ꯍꯦꯛ ꯉꯥꯟꯕꯗꯒꯤ ꯅꯨꯃꯤꯠ ꯇꯥꯕ ꯐꯥꯎ ꯆꯥꯎꯈ꯭ꯔꯕ ꯏꯪꯈꯣꯜꯁꯤꯗ ꯁꯨ ꯅꯣꯝꯗꯨꯅ ꯂꯩꯔꯕꯅꯤꯅ ꯆꯥꯎꯈ꯭ꯔꯕ ꯏꯪꯈꯣꯜꯁꯤ ꯀꯔꯤꯃꯠꯇ ꯍꯦꯛ ꯋꯥꯠꯇꯦ ꯌꯦꯡꯉꯨꯕꯗ ꯃꯅꯥ ꯃꯁꯤꯡꯅ ꯄꯨꯡꯁꯪ ꯁꯪꯂꯤꯕꯁꯤꯅꯤꯅꯦ ꯃꯈꯣꯏ ꯄꯥꯕꯨꯡꯁꯤꯕ ꯄꯥꯕꯨꯡ ꯏꯃꯥ ꯆꯥ ꯊꯛꯂꯁꯤ ꯀꯗꯥꯏ ꯃꯌꯥꯝ ꯂꯥꯛꯑꯣ ꯂꯥꯛꯑꯣ ꯃꯌꯨꯝ ꯃꯁꯦ ꯍꯦꯛꯇ ꯁꯤꯔꯁꯦ ꯆꯪꯉꯣ ꯆꯪꯉꯣ ꯂꯥꯛꯑꯣ ꯂꯥꯛꯑꯣ 이마기 내말레이나 이마 ꯑꯩꯅ ꯃꯤꯔꯣꯟ ꯇꯥꯔꯛꯄꯗ ꯑꯩꯒꯤ ꯏꯃꯥꯗꯣ ꯂꯩꯈꯤꯗ꯭ꯔꯦ ꯃꯇꯝꯗꯨꯗ ꯏꯃꯥꯟꯅꯕꯤ ꯀꯌꯥꯒꯤ ꯃꯃꯥꯁꯤꯡꯅ ꯍꯤꯌꯥꯡꯒꯩꯒꯤ ꯅꯤꯅꯤ ꯄꯥꯟꯕ ꯅꯤꯉꯣꯜ ꯆꯥꯛꯀꯧꯕ ꯆꯠꯄꯗ ꯏꯃꯥꯟꯅꯕꯤꯒꯤ ꯃꯃꯥꯁꯤꯡꯅ ꯃꯈꯨꯠ ꯁꯝꯗꯨꯅ ꯄꯨꯕꯤꯈꯤꯕ ꯌꯥꯎꯁꯪ ꯀꯨꯝꯍꯩ ꯂꯥꯛꯄꯗ ꯃꯃꯥꯁꯤꯡꯅ ꯃꯆꯥꯁꯤꯡꯒꯤ ꯑꯅꯧꯕ ꯐꯤꯖꯣꯜ ꯂꯩꯕꯤꯈꯤꯕ ꯅꯥꯀꯊꯦꯡ ꯆꯠꯄꯗ ꯁꯦꯟꯅꯕꯅꯤ ꯍꯥꯏꯗꯨꯅ ꯃꯗꯨ ꯎꯔꯒ ꯑꯩꯅ ꯆꯠꯄꯗꯤ ꯐꯪꯗ ꯀꯌꯥꯔꯛꯅꯤ ꯑꯩꯅ ꯂꯣꯟꯅ ꯇꯨꯃꯤꯟ ꯌꯦꯡꯖꯗꯨꯅ ꯀꯞꯆꯈꯤꯕ 이마기 레이나 머리 막아 따라하노 이마기 타모이세 까기가 노래 ꯃꯇꯝꯗꯨꯗ ꯈꯪꯍꯧꯗꯅ ꯁꯤꯗ ꯏꯃꯥ ꯂꯥꯛꯈꯤ ꯏꯃꯥꯅ ꯍꯦꯛ ꯂꯥꯛꯈꯤꯕ ꯅꯨꯃꯤꯠꯇꯨꯗꯒꯤ ꯅꯁꯥꯒꯤ ꯑꯋꯥꯠꯄ ꯑꯃꯠꯇ ꯂꯩꯈꯤꯗ꯭ꯔꯤ ꯑꯩꯒꯤ ꯑꯄꯣꯛꯄꯤ ꯏꯃꯥ ꯂꯩꯈꯤꯗꯕꯒꯤ ꯑꯋꯥꯕ ꯆꯩꯅꯥ ꯑꯩꯉꯣꯟꯗ ꯀꯔꯤꯃꯠꯇ ꯂꯩꯍꯟꯗꯤꯌꯦ ꯑꯄꯣꯛꯄꯤ 이마ꯗꯒꯤꯁꯨ 이마는 હેલે નુંસીવા 이마기 레이나 ngasi nangna 하리바 와이싱도 ngasi 갑자기 오행가놓고 시습하게 오행가놓고 이마기 비말레이나 이마 ꯌꯥꯝ ꯊꯥꯖꯗꯦ ꯀꯗꯥꯏ ꯆꯠꯄꯤꯔꯨꯕꯅꯣ ꯑꯣꯖꯥꯕꯨ ꯁꯤꯁꯦ ꯃꯣꯔꯥꯁꯤꯅ ꯉꯥꯛꯇꯪ ꯐꯝꯁꯦ ꯌꯥꯔꯦ ꯍꯦꯔꯥ ꯃꯣꯏꯔꯥꯡꯒ ꯊꯕꯛ ꯑꯃ ꯆꯠꯂꯨꯕ ꯅꯨꯡꯁꯥꯁꯦ ꯁꯥꯃꯟꯈꯤꯗꯅ ꯏꯁꯤꯡ ꯌꯣꯟꯕ ꯗꯨꯀꯥꯟ ꯁꯨꯝ ꯊꯤꯔꯛꯄꯗ ꯅꯪꯒꯤ ꯗꯨꯀꯥꯟ ꯑꯣꯏꯔꯝꯃꯦꯗꯅ ꯍꯣꯏ ꯀꯣꯏꯔꯦꯗ ꯎꯅꯈꯤꯗꯕ ꯅꯪꯕꯨ ꯀꯔꯝ ꯄꯥꯜꯂꯤꯕꯒꯦ ꯅꯌꯨꯝꯗꯒ ꯑꯃꯠꯇ ꯆꯠꯇꯕ꯭ꯔꯣ ꯅꯪꯕꯨ ꯅꯍꯥꯟ ꯆꯩꯔꯥꯎꯕꯒꯤ ꯄꯣꯠꯆꯩ ꯊꯤꯟꯕ ꯆꯠꯂꯨꯏ ꯑꯩꯒꯤ ꯊꯕꯛ ꯃꯇꯥꯁꯤꯒ ꯇꯣꯏꯅꯒ ꯆꯠꯄ ꯉꯝꯗ꯭ꯔꯤꯗ ꯑꯣꯖꯥ ꯑꯗꯣ ꯊꯣꯏꯕꯅ ꯀꯔꯤ ꯍꯣꯠꯅꯔꯤ ꯀꯔꯥꯏ ꯆꯠꯈꯤ ꯂꯩꯕ ꯎꯗꯦ ꯅꯆꯥ ꯅꯨꯄꯥꯗꯨꯅ ꯂꯥꯏꯔꯤꯛꯅ ꯀꯗꯥꯏ ꯐꯥꯎꯕ ꯇꯝꯂꯒꯦ ꯃꯄꯥꯅ ꯐꯥꯝ ꯈꯔ ꯍꯣꯠꯅꯔꯤ ꯍꯧꯖꯤꯛꯅ ꯊꯥꯎꯒꯨꯝꯕ ꯆꯠꯈꯤ ꯑꯣꯖꯥ ꯏꯆꯥ ꯅꯨꯄꯥꯅ MA ꯐꯛꯇꯤ ꯂꯣꯏꯁꯤꯟꯖꯔꯦ ꯄ꯭ꯔꯥꯏꯚꯦꯠ ꯁ꯭ꯀꯨꯜ ꯑꯃꯗ ꯑꯣꯖꯥ ꯑꯣꯏꯅ ꯄꯨꯖꯔꯤꯌꯦ ꯑꯣꯖꯥ ꯑꯩꯁꯦ ꯋꯥꯡꯂꯦꯟꯅꯤ ꯍꯩ ꯋꯥꯡꯂꯦꯟ ꯀꯅꯥꯅꯣ ꯂꯝꯕꯤ ꯅꯣꯝꯃꯛꯂꯤꯁꯤꯕꯣ ꯂꯝꯕꯤ ꯅꯣꯝꯃꯛꯀꯅ ꯍꯦ ꯆꯠꯄꯗ ꯇꯨꯒꯦ ꯇꯧꯋꯦ ꯅꯨꯡꯁꯤꯔꯕ ꯑꯩꯒꯤ ꯊꯋꯥꯏ ꯃꯉꯥ ꯀꯩꯗꯧꯉꯩ ꯀꯥꯏꯅꯅꯤ ꯅꯪꯒ ꯑꯩꯅ ꯂꯥꯛꯂꯤꯁꯤꯕꯨ ꯑꯩꯈꯣꯏ ꯒꯦꯠꯇꯨꯕꯨ ꯍꯦꯟꯗꯣꯛꯂꯕꯗ sida le get nang sukoi sida oya adu de iu ngau da basara go sangaga e komene na goi ni su kan tangakudoi na e goi bongo di panita school ga chalam lo di
그러니까 이마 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 빨래 농시비 하이마 이사누빠기 혼자 많대더고 파붕이 있다 골마 왔다 이마기 이봉어 가리는 너가 떠올리버치보 나 피프리도나 내려가도 양실래 콩가우도나 나무가 태걸래 충만도나 너가 두부 실색바 미녀 딸 타버동나 콩나온나 농리버두보 랑 미우니 미나보 까칼로 오미만 원치다 파붕 레이크 브로이마 레이티 스콘스키 버레다 와칼레세 응아이다 나띠 낭부 누미장 좀 한질럭띠 차오는 거라이자 싸이베노 이마기 이봉어 이마 자기 와부 너 이마 까이는 떠오래 이래 정은 이제 루파 리싱 어우 그 삐우 하이바 이마 나띠 낭부 nga랑 통나 덕다 이싱 어흥 엄마가 술럭히베다이 낭부 나띠 혹시까기 너 거기 넘버 퍼가도 까까버라 하버 낭부 야 농대가 복합이도 타오르버로 낭부 이마 이마기 너만다 와삭두나 하이제 이마나 하이바 퍼트와기 사싱두디 나차디 짜제데 아라모이 나차기디 색마이 안두 스다니다 시네바 이마 사다니 낭나 하이바 시엔도 이마 럭토르키겠고 시디에 생아이롬도 따락 깝그래 거의 맛에 묵 버버니 엉어 것이디 세세 능기 시엔 하이바도 팥더버니 사 짜그누고 이봉어 거의 맛드네 마북 봐봐 티다 엉어와 거의 봐운데 마북 빠기드래 오이봐 아니 이놈과 너 이마 거의 봐운사 합부 그러시래 마 헤이 하이헤이데 낭부 낭바 홍레이버기 나트로 같이 이마 있잖아 홍아이리버세 엉어 것이디 아이디 마코이 바봉다 바봉다 땅기다 땅기 Kari bong nu ni. 아이디 이까오리잖아 Kari bong nu ni. Tong mu ni mama nang bo. 나한 누미당도 마기 가다 녹다나 키다나 누가 아마가 머리 사내기 아이나 누나 다오리 마코이 바봉 Ngai khu ni mama. Wari shari ba. Nupa du da di kura pabung ga di hai di ko. 하이디 누파드다네 녹다나 키다나 다다가 하이 Ngai khu. Nupa du da nopet tawraga dadaga kauri ba. 까오리바니 마코이 바봉 양보 Adudi mama soidre. Leina fajadra loktak image lamgi sikla singna saktare nganu thangong singna laija takta iroiduna sane adugu shomdana wagi hibu tongna sabi shanu kayana shiwari pusikne fajab kayagi itin pambu oiba he loktak ima nusikre 와릭시다 아이쿠이 아니스 야우리 나트라 요리 다왕에 예모네 아솜다나 판톡사파 이파시 빨렘 사비 이마싱나 냠데 ngabu taliba nusidra yamna nupsi 다왕에 mayamsu hiwonbi sanari ibani su sanasi ai hi dungnineba hoi tongoni tong hoi dada tapna holuko taniko taroida ai su hi honba yam haikraba jan tarabasu ai yami chawna nanak leli bisdi ha yamna thauna leiko hoi di matang sidati thauna khara lei haiba tare ai di iro nungda tariba mami sidi nungside nang ne nungsiba ado yashi himathasida aikoi ani sempi amukta kaminasidana hojikpo kari kananaba ho ibungo masigi kanaba hayeng yamna lakini kari da kanadu ho adubura
ꯑꯩꯅ ꯍꯌꯦꯡ ꯅꯈꯣꯏꯗ ꯂꯥꯛꯂꯕ ꯀꯥꯟꯗ ꯃꯤꯑꯣꯏꯕ ꯑꯩꯈꯣꯏꯁꯦ ꯁꯥꯎꯅꯗꯕ ꯉꯝꯕ ꯅꯠꯇꯤꯌꯦ ꯑꯩꯈꯣꯏ ꯑꯅꯤꯅ ꯁꯥꯎꯅꯔꯛꯂꯕ ꯀꯥꯟꯗ ꯐꯣꯇꯣꯁꯦ ꯄꯨꯊꯣꯛꯂꯒ ꯌꯦꯡꯕꯗ ꯑꯩꯈꯣꯏ ꯑꯅꯤ ꯁꯥꯎꯅꯕꯗ ꯑꯗꯨꯝ ꯐꯈ꯭ꯔꯗꯣꯏꯕ ꯅꯪꯗꯤ ꯇꯨꯡꯒꯤ ꯋꯥꯈꯜꯂꯣꯟꯒ ꯌꯧꯔꯕꯖꯥꯠꯅꯤꯅ ꯃꯥꯡꯒꯤꯗ ꯍꯥꯟꯅ ꯈꯟꯕ ꯌꯥꯕ꯭ꯔꯣ ꯇꯨꯡꯒꯤꯁꯨ ꯈꯜꯍꯧꯔꯗꯕꯅꯦ ꯀꯔꯤꯃꯇ ꯈꯪꯂꯣꯏꯌꯦ ꯅꯪꯗꯤ ꯑꯣ ꯌꯥꯖꯔꯤ ꯌꯥꯖꯔꯤ ꯏꯕꯦꯝꯃ ꯑꯗꯣ ꯙꯥꯋꯜꯂꯦ ꯏꯌꯥꯏꯁꯤꯗ ꯁꯨꯝ ꯂꯩꯕꯁꯦ ꯊꯒꯤ ꯄꯨꯝ ꯌꯥꯝꯅ ꯂꯥꯛꯏ ꯏꯊꯥꯡꯐꯝ ꯑꯁꯤꯗ ꯍꯣꯟꯖꯜꯂꯁꯤꯔꯥ ꯙꯥꯋꯜꯂꯦ ꯑꯩꯕꯨ ꯅꯈꯣꯏꯗ ꯂꯥꯛꯂꯒ ꯂꯨꯅ ꯇꯧꯕꯤꯌꯨꯀꯣ ꯑꯩꯅ ꯃꯥꯂꯤ ꯑꯃꯠꯇꯅ ꯁꯥꯠꯂꯤꯕ ꯂꯩꯔꯥꯡꯁꯤꯡ ꯃꯥꯂꯤꯗꯨꯒꯤ ꯃꯈꯨꯠꯇꯨꯅ ꯊꯠꯂꯒ ꯂꯩꯃꯥꯏꯗ ꯀꯩꯗꯧꯅ ꯍꯨꯟꯗꯣꯛꯅꯗꯕ ꯂꯩꯔꯥꯡꯗꯨꯅ ꯈꯨꯠꯊꯥꯔꯛꯂꯕꯗꯤ ꯑꯗꯨꯁꯨ ꯑꯩꯅ ꯅꯨꯃꯤꯠ ꯈꯨꯗꯤꯡ ꯏꯁꯤꯡ ꯆꯥꯏ ꯃꯈꯣꯡꯁꯨ ꯁꯣꯝꯕꯤꯒꯅꯤ ꯑꯩꯅ ꯑꯁꯦꯡꯕ ꯅꯪꯕꯨ ꯊꯃꯣꯏ ꯁꯦꯡꯅ ꯅꯨꯡꯁꯤ ꯑꯩꯁꯨ ꯙꯥꯋꯜꯂꯦꯟꯕꯨ ꯊꯃꯣꯏ ꯁꯦꯡꯅ ꯅꯨꯡꯁꯤꯌꯦ ꯑꯩꯕꯨ ꯊꯥꯗꯣꯛꯄꯤꯒꯅꯨꯀꯣ ꯙꯥꯋꯜꯂꯦ ꯑꯩꯗꯤ ꯅꯪꯕꯨ ꯊꯥꯗꯣꯛꯂꯩꯅ ꯐꯔꯦ ꯑꯗꯣ ꯃꯇꯝ ꯑꯁꯤꯁꯨ ꯑꯩꯈꯣꯏ ꯍꯟꯅꯅꯕ ꯇꯧꯔꯁꯤꯔꯥ ꯍꯣꯏ ꯆꯠꯂꯁꯤ ꯂꯣꯏꯁꯤꯜꯂꯛꯑꯦ ꯂꯤꯂꯥ ꯂꯣꯏꯔꯦ ꯌꯥꯝ ꯋꯥꯈ꯭ꯔꯦ ꯀꯥꯂꯦꯟꯗ ꯂꯤꯂꯥ ꯅꯝꯕꯁꯤ ꯌꯥꯝ ꯋꯥꯈ꯭ꯔꯦ ꯂꯤꯂꯥ ꯂꯣꯏꯔꯦ ꯄꯨꯡꯂꯪ ꯂꯪꯈꯠꯂꯦ ꯂꯤꯂꯥ ꯂꯣꯏꯔꯀꯥꯟꯗ ꯂꯣꯏꯔꯦ ꯂꯤꯂꯥ ꯂꯣꯏꯔꯦ ꯃꯌꯥꯝ ꯍꯥꯟꯅ ꯀꯩꯅꯣꯗꯅꯤ ꯂꯩꯗꯣ ꯁꯤꯔꯣꯏꯗꯅꯤ ꯂꯩꯗꯣ ꯂꯣꯏꯔꯦ ꯁꯤꯔꯣꯏꯗ ꯂꯩꯔꯤꯅꯦꯕ ꯕꯣ ꯑꯩ ꯄꯥꯔꯠꯅꯔ ꯏꯕꯨꯡ ꯇꯥꯏ ꯂꯣꯏꯔꯦ ꯂꯤꯂꯥ ꯂꯣꯏꯔꯦ ꯍꯦꯔꯣꯁꯤꯗ ꯂꯩꯔꯦ ꯑꯩꯁꯨ ꯍꯨꯃꯥꯡꯁꯨ ꯑꯣꯏꯅ ꯁꯪ ꯃꯇꯥꯡ ꯑꯁꯤꯗ ꯉꯁꯤꯒꯤꯗꯃꯛꯇꯗꯤ ꯂꯤꯂꯥ ꯂꯣꯏꯁꯤꯟꯖꯔꯦ ꯀꯥꯏꯅꯅꯕ ꯚꯤꯝ ꯑꯝꯇ ꯁꯥꯔꯣꯕ ꯃꯌꯥ ꯁꯪꯒꯥꯗ꯭ꯔꯦ ꯃꯌꯥ ꯁꯪꯒꯥꯗ꯭ꯔꯦ ꯗꯥꯏꯃꯟꯒꯤ ꯑꯥꯔꯇꯤꯁꯅ ꯍꯦꯟꯅ ꯂꯩꯔꯤꯕ ꯅꯈꯣꯏꯕꯨ ꯀꯔꯝꯕ ꯑꯥꯔꯇꯤꯁꯅꯣꯅ ꯍꯦ ꯁꯛꯇꯥꯁꯤꯡꯗꯨꯒ ꯀꯥꯏꯕ ꯃꯌꯥ ꯄꯥꯏꯕꯤ ꯑꯐꯥꯎꯕꯤ ꯀꯔꯤꯅꯣ ꯃꯌꯥ ꯄꯥꯏꯕꯤꯁꯤꯗꯅ ꯌꯨꯝ ꯃꯩ ꯊꯥꯗꯣꯛꯀꯗꯕꯅꯤ ꯏꯕꯦꯝ ꯀꯅꯥ ꯆꯠꯇꯣꯏꯅꯣ ꯁꯤ ꯂꯥꯛꯑꯣꯍꯦ ꯑꯩ ꯆꯠꯅꯤꯡꯗꯦ ꯇꯜꯂꯦ ꯍꯥꯏꯕ ꯑꯩꯗꯤ ꯅꯪ ꯃꯤꯅꯥꯏꯒ ꯑꯩꯈꯣꯏꯁꯦ ꯑꯩ ꯁꯣꯝ ꯆꯠꯄ ꯇꯜꯂꯦ ꯍꯥꯏꯕ ꯑꯩꯁꯨ ꯆꯠꯄ ꯌꯥꯝ ꯋꯥꯏ ꯍꯥꯏꯕ ꯅꯪ ꯀꯅꯥꯅꯣ ꯑꯉꯥꯡ ꯑꯃ ꯄꯨꯕꯤꯌꯨ ꯍꯥꯏꯕ ꯅꯪ ꯉꯁꯤ ꯀꯧꯕꯝꯗ ꯀꯥꯎꯔꯛꯀꯅ ꯕꯤꯖꯌꯥꯗꯣ ꯑꯝꯇꯪ ꯕꯤꯖꯌꯥꯗꯨꯕꯨ ꯂꯤꯂꯥ ꯂꯣꯏꯔꯛꯄꯒꯤ ꯁꯛꯁꯤꯗꯤ ꯂꯣꯏꯔꯦꯅꯦ ꯕꯣ ꯂꯤꯂꯥ ꯅꯨꯡꯉꯥꯏꯕ꯭ꯔꯕ ꯂꯤꯂꯥ ꯅꯨꯡꯉꯥꯏꯕ꯭ꯔꯥ ꯍꯥꯏꯕ ꯌꯥꯝ ꯅꯨꯡꯉꯥꯏ ꯂꯧꯔꯝ ꯈꯣꯏꯔꯣ ꯀꯛꯆꯤꯡ ꯃꯆꯥꯒ ꯋꯥꯔꯤ ꯁꯥꯟꯅꯔꯗꯤ ꯀꯔꯤ ꯋꯥꯔꯤꯅꯣ ꯍꯥꯏꯁꯤ ꯀꯔꯤ ꯃꯇꯥꯡ ꯍꯥꯏꯗꯣꯏꯅꯣ ꯂꯤꯂꯥ ꯅꯨꯡꯉꯥꯏ ꯄꯥꯕꯨꯡꯅ ꯄꯤꯕ ꯅꯪꯒꯤ ꯁꯀ꯭ꯔꯤꯞꯇꯣ ꯑꯗꯨꯒꯤ ꯃꯇꯥꯡꯗꯤ ꯂꯣꯏ ꯅꯨꯡꯉꯥꯏꯕ꯭ꯔꯥ ꯌꯨꯃꯥꯎꯕ ꯁꯥꯕꯒꯤꯗꯣ ꯑꯁ ꯑꯩꯗꯤ ꯇꯥꯔꯔꯣꯏꯗ꯭ꯔꯥ ꯍꯥꯏꯅ ꯌꯥꯝ ꯊꯋꯥꯏ ꯋꯥꯕꯅꯦ ꯑꯁ ꯀꯟꯅ ꯍꯣꯠꯅꯕꯅꯦ ꯑꯗꯣ ꯑꯗꯨꯝ ꯇꯥꯈ꯭ꯔꯦ ꯇꯥꯊꯣꯛꯈ꯭ꯔꯦ ꯇꯥꯕꯗꯣ ꯅꯨꯡꯉꯥꯏꯕ꯭ꯔꯥ ꯐꯨꯔꯤꯠꯀꯁꯤ ꯌꯦꯡꯕꯥꯟꯗ ꯍꯥꯏꯒꯠꯂꯗꯤ ꯅꯪꯅ ꯊꯥꯅꯈꯤꯕꯗꯣ ꯌꯥꯝ ꯐꯖꯈ꯭ꯔꯦ ꯊꯦꯡꯛꯌꯨ ꯑꯩꯒꯤ ꯑꯣꯏꯅꯗꯤ ꯄꯦꯟꯗ꯭ꯔꯦ ꯀꯛꯆꯤꯡ ꯃꯔꯣꯟꯒꯤ ꯑꯃ ꯇꯧꯕꯗꯣ ꯐꯖꯩ ꯀꯔꯝꯕꯅꯣ ꯀꯛꯆꯤꯡ ꯅꯠꯇꯦ ꯅꯪꯒꯤ ꯅꯠꯇ꯭ꯔꯣ ꯀꯛꯆꯤꯡ ꯃꯔꯣꯟꯗ ꯂꯤꯂꯥ ꯑꯃ ꯊꯣꯛꯑꯦꯕ ꯗ꯭ꯔꯃꯥ ꯑꯃ ꯊꯣꯛꯑꯦꯕ ꯑꯗꯨ ꯌꯥꯝ ꯐꯖꯩ ꯑꯣꯖꯥꯈꯣꯏꯁꯨ ꯂꯩ ꯁꯤꯗ ꯆꯥꯗ ꯐꯝꯕ ꯂꯥꯛꯑꯣ ꯁꯦꯟꯗ ꯆꯥꯗ ꯐꯝꯕ ꯂꯥꯛꯑꯣ ꯑꯗꯣ ꯈꯔ ꯀꯥꯄꯤꯔꯝꯃꯣ ꯂꯤꯂꯥ ꯂꯣꯏꯔꯒ ꯆꯥꯕꯤ ꯊꯛꯄꯤ ꯈꯔ ꯇꯧꯗꯣꯔꯦ ꯍꯤꯔꯣꯅꯤꯁꯨ ꯀꯟꯅ ꯅꯝꯃꯤ ꯆꯥꯗꯧꯔꯦ ꯁꯥꯛ ꯀꯔꯤ ꯇꯧꯔꯒ ꯀꯣꯕꯤ ꯁꯥꯛ ꯑꯣꯖꯥ ꯑꯩꯈꯣꯏ ꯃꯌꯥꯝ ꯆꯥꯔꯤ ꯂꯥꯛꯇ꯭ꯔꯦ ꯁꯤ ꯂꯩꯔꯦ ꯃꯌꯥ ꯄꯥꯕꯤ ꯑꯐꯥꯎꯕꯤ ꯍꯋꯥꯏ ꯁꯤꯗ ꯂꯩꯌꯦ ꯍꯋꯥꯏ ꯉꯥꯛꯇ ꯅꯠꯇꯦ